ꯃꯅꯤꯄꯨꯔ ꯈꯨꯟꯅꯥꯏ ꯑꯁꯤꯗ ꯁꯦꯝ ꯍꯥꯏꯔꯤꯕ ꯎꯍꯩ ꯃꯈꯜ ꯑꯁꯤ ꯂꯥꯏꯅꯤꯡ ꯂꯥꯏꯁꯣꯟꯗꯒꯤ ꯍꯧꯔꯒ ꯂꯨꯍꯣꯡ ꯀꯩꯍꯣꯡꯕ, ꯊꯧꯗꯣꯛ ꯋꯥꯊꯣꯛ ꯀꯌꯥꯗ ꯑꯃꯗꯤ ꯏꯃꯨꯡ ꯃꯅꯨꯡꯁꯤꯡꯗ ꯆꯥꯅꯅꯕꯒꯤꯗꯃꯛ ꯁꯤꯖꯤꯟꯅꯔꯤ꯫ ꯑꯗꯨꯝ ꯑꯣꯏꯅ ꯁꯤꯖꯤꯟꯅꯔꯤꯕ ꯁꯦꯝ ꯑꯁꯤ ꯃꯅꯤꯄꯨꯔꯒꯤ ꯃꯄꯥꯟ ꯂꯝꯗꯒꯤ ꯄꯨꯁꯤꯜꯂꯛꯄꯅ ꯑꯌꯥꯝꯕꯅꯤ꯫ ꯃꯁꯤꯅ ꯃꯔꯝ ꯑꯣꯏꯔꯒ ꯎꯍꯩ ꯑꯁꯤ ꯂꯩꯅꯅꯕꯒꯤꯗꯃꯛ ꯃꯅꯤꯄꯨꯔꯒꯤ ꯃꯄꯥꯟ ꯂꯝꯗ ꯌꯥꯝꯂꯕ ꯁꯦꯟꯐꯝꯁꯤꯡ ꯁꯣꯏꯗꯅ ꯆꯠꯂꯝꯒꯅꯤ ꯍꯥꯏꯕ ꯑꯁꯤ ꯃꯤꯌꯥꯝꯅ ꯍꯦꯟꯅ ꯈꯪꯅꯔꯕ ꯋꯥꯐꯝ ꯑꯃꯅꯤ꯫ ꯎꯍꯩ ꯃꯈꯜ ꯑꯁꯤ ꯃꯅꯤꯄꯨꯔꯗ ꯊꯥꯗꯨꯅ ꯄꯨꯊꯣꯛꯅꯕꯒꯤ ꯊꯕꯛ ꯑꯁꯤ ꯃꯤꯑꯣꯏ ꯈꯔ ꯈꯖꯤꯛꯅ ꯍꯣꯠꯅꯕ ꯅꯠꯇꯅ ꯄꯥꯛ ꯁꯟꯅ ꯍꯣꯠꯅꯕꯗꯤ ꯎꯗ꯭ꯔꯤ꯫ ꯃꯁꯤꯒꯤ ꯃꯔꯝꯗꯤ ꯃꯅꯤꯄꯨꯔꯗ ꯁꯦꯝ ꯊꯥꯗꯨꯅ ꯎꯍꯩ ꯑꯁꯤ ꯃꯄꯨꯡ ꯐꯥꯅ ꯄꯨꯊꯣꯛꯄ ꯉꯝꯂꯣꯏ ꯍꯥꯏꯅ ꯈꯟꯕꯒꯤ ꯑꯣꯏꯕꯁꯨ ꯌꯥꯏ꯫ ꯑꯗꯨꯝ ꯑꯣꯏꯅꯃꯛ, ꯀꯛꯆꯤꯡꯒꯤ ꯃꯔꯥꯡꯕꯗ ꯄꯂꯦꯝ ꯄꯟꯊꯧ ꯑꯅꯤꯒꯤ ꯍꯩꯀꯣꯜ ꯍꯥꯏꯅ ꯃꯤꯡꯊꯣꯟꯕ ꯁꯦꯝꯒꯤ ꯐꯥꯔꯝ ꯑꯃꯅ ꯁꯦꯝ ꯄꯥꯝꯕꯤ 1,450ꯔꯣꯝ ꯍꯦꯟꯅ ꯊꯥꯗꯨꯅ ꯁꯦꯝ ꯑꯁꯤ ꯃꯅꯤꯄꯨꯔꯗ ꯄꯥꯛ ꯁꯟꯅ ꯄꯨꯊꯣꯛꯄ ꯌꯥꯔꯦ ꯍꯥꯏꯕꯒꯤ ꯈꯨꯗꯝ ꯃꯤꯌꯥꯝꯗ ꯎꯠꯂꯤ꯫ ꯍꯤꯔꯝ ꯑꯁꯤꯒꯤ ꯃꯇꯥꯡꯗ ꯇꯣꯝ ꯇꯤꯚꯤꯒꯤ ꯑꯈꯟꯅꯕ ꯄꯥꯎꯗꯝ ꯑꯃ ꯂꯧꯃꯤꯟꯅꯁꯤ꯫ ꯀꯛꯆꯤꯡ ꯃꯣꯏꯔꯥꯡꯊꯦꯝ ꯂꯩꯀꯥꯏꯗꯒꯤ ꯃꯣꯏꯔꯥꯡꯊꯦꯝ ꯆꯨꯔꯥꯃꯅꯤ ꯃꯩꯇꯩ, ꯆꯍꯤ 44, ꯑꯄꯣꯛꯄ ꯂꯩꯈꯤꯗ꯭ꯔꯕ ꯏꯕꯣꯆꯧꯅ ꯃꯍꯥꯛꯀꯤ ꯀꯛꯆꯤꯡ ꯃꯣꯏꯔꯥꯡꯕꯗ ꯆꯤꯡꯌꯥ ꯑꯣꯏꯅ ꯂꯩꯕ ꯂꯧ ꯄꯔꯤ 2ꯒꯤ ꯃꯐꯝ ꯑꯃꯗ ꯁꯦꯝ ꯄꯥꯝꯕꯤ 1,450ꯔꯣꯝ ꯏꯪ 2021ꯒꯤ ꯐꯦꯕ꯭ꯔꯨꯋꯥꯔꯤ 10ꯗꯒꯤ ꯊꯥꯕ ꯍꯧꯔꯛꯇꯨꯅ ꯆꯍꯤ 1ꯒ ꯊꯥ 4-5 ꯁꯨꯔꯛꯂꯕ ꯑꯁꯤꯗ ꯃꯍꯩ ꯅꯤꯡꯊꯤꯅ ꯄꯥꯜꯍꯟꯗꯨꯅ ꯄꯣꯠꯊꯣꯛ ꯄꯨꯊꯣꯛꯄ ꯍꯧꯔꯦ꯫ ꯇꯣꯝ ꯇꯤꯚꯤꯅ ꯃꯣꯏꯔꯥꯡꯊꯦꯝ ꯆꯨꯔꯥꯃꯅꯤꯒ ꯑꯈꯟꯅꯅ ꯎꯅꯕꯗ ꯃꯍꯥꯛꯅ ꯍꯥꯏ, ꯃꯍꯥꯛ ꯃꯁꯥꯒꯤ ꯑꯁꯦꯡꯕ ꯁꯤꯟꯐꯝꯗꯤ ꯁꯅꯥꯒꯤ ꯗꯨꯀꯥꯟ ꯇꯧꯖꯕꯅꯤ꯫ ꯃꯍꯥꯛ ꯃꯁꯥꯒꯤ ꯑꯣꯏꯅꯗꯤ ꯃꯍꯥꯛꯀꯤ ꯁꯅꯥꯒꯤ ꯗꯨꯀꯥꯟ ꯑꯗꯨꯅ ꯍꯤꯡꯅꯕꯒꯤ ꯁꯤꯟꯐꯝ ꯑꯃ ꯑꯣꯏꯗꯨꯅ ꯑꯗꯨꯃꯛ ꯂꯦꯜꯂꯝꯕꯁꯨ ꯌꯥꯕꯅꯤ꯫ ꯑꯗꯨꯝ ꯑꯣꯏꯅꯃꯛ, ꯑꯄꯣꯛꯄꯤ ꯑꯃꯗꯤ ꯑꯄꯣꯛꯄꯒꯤꯗꯃꯛ ꯀꯔꯤꯒꯨꯝꯕ ꯈꯔꯗꯪ ꯑꯣꯏꯔꯕꯁꯨ ꯃꯆꯥ ꯃꯁꯨ ꯑꯣꯏꯕꯁꯤꯡꯅ ꯇꯨꯡ ꯀꯣꯏꯅ ꯅꯤꯡꯁꯤꯡꯗꯨꯅ ꯂꯩꯍꯧꯅꯕ, ꯂꯣꯏꯅꯅ ꯈꯨꯟꯅꯥꯏꯒꯤꯗꯃꯛ ꯃꯁꯛ ꯊꯣꯛꯄ ꯊꯕꯛ ꯈꯔ ꯇꯧꯔꯝꯕ ꯃꯊꯧ ꯇꯥꯏ ꯍꯥꯏꯕ ꯄꯥꯟꯗꯝꯗ ꯍꯩꯀꯣꯜ ꯑꯁꯤ ꯁꯦꯝꯒꯠꯄꯅꯤ ꯐꯣꯡꯗꯣꯔꯛꯈꯤ꯫ ꯃꯍꯥꯛꯅ ꯃꯈꯥ ꯇꯥꯔꯗꯨꯅ, ꯑꯩꯈꯣꯏꯒꯤ ꯃꯅꯤꯄꯨꯔ ꯈꯨꯟꯅꯥꯏ ꯑꯁꯤꯗ ꯌꯥꯝꯅꯃꯛ ꯃꯊꯧ ꯇꯥꯗꯨꯅ ꯂꯩꯔꯕ ꯃꯅꯤꯄꯨꯔꯒꯤ ꯃꯄꯥꯟ ꯂꯝꯗꯒꯤ ꯄꯨꯁꯤꯜꯂꯛꯇꯨꯅ ꯁꯤꯖꯤꯟꯅꯔꯤꯕ ꯎꯍꯩ ꯋꯥꯍꯩ ꯃꯈꯜ ꯀꯌꯥ ꯑꯁꯤ ꯑꯩꯈꯣꯏꯅ ꯊꯥꯖꯗꯨꯅ ꯄꯨꯊꯣꯛꯆꯔꯕꯗꯤ, ꯑꯩ ꯑꯩꯒꯤ ꯏꯃꯨꯡꯒꯤ ꯁꯦꯟꯃꯤꯠꯂꯣꯟ ꯐꯒꯠꯍꯟꯕꯈꯛ ꯅꯠꯇꯅ ꯃꯅꯤꯄꯨꯔꯒꯤ ꯃꯄꯥꯟꯗ ꯆꯠꯈꯤꯒꯗꯧꯕ ꯁꯦꯟꯐꯝ ꯀꯌꯥ ꯑꯃ ꯀꯟꯖꯗꯨꯅ ꯏꯔꯝꯗꯝ ꯃꯅꯤꯄꯨꯔ ꯑꯄꯨꯟꯕꯒꯤ ꯁꯦꯟꯃꯤꯠꯂꯣꯟꯗꯁꯨ ꯐꯒꯠꯍꯟꯕ ꯉꯝꯒꯅꯤ ꯍꯥꯏꯕꯒꯤ ꯋꯥꯈꯜꯂꯣꯟ ꯑꯁꯤꯁꯨ ꯂꯥꯏꯔꯤꯛ ꯂꯥꯏꯁꯨ ꯍꯩꯔꯕ ꯅꯍꯥꯁꯤꯡꯅ ꯂꯩꯉꯥꯛꯀꯤ ꯊꯕꯛꯈꯛ ꯉꯥꯏꯕꯒꯤ ꯃꯍꯨꯠꯇ ꯎꯍꯩ ꯃꯈꯜ ꯑꯃꯈꯛ ꯍꯦꯛꯇ ꯊꯥꯗꯨꯅ ꯐꯖꯅ ꯁꯦꯝꯕꯤ ꯁꯥꯕꯤꯗꯨꯅ ꯍꯣꯠꯅꯔꯕꯗꯤ ꯇꯣꯂꯣꯞ ꯆꯥꯕ ꯃꯤꯑꯣꯏ ꯑꯃꯒꯨꯝ ꯅꯨꯡꯉꯥꯏꯅ ꯍꯤꯡꯕ ꯉꯝꯃꯤ ꯍꯥꯏꯕꯁꯤ ꯃꯍꯥꯛꯀꯤ ꯋꯥꯈꯜꯅꯤ ꯍꯥꯏꯅ ꯐꯣꯡꯗꯣꯔꯛꯂꯤ꯫ ꯑꯩꯅ ꯀꯩꯅꯣ ꯑꯦꯄꯜ ꯊꯥꯕꯁꯤ ꯃꯅꯤꯄꯨꯔꯗꯁꯨ ꯐꯖꯅ ꯃꯔꯥꯡ ꯀꯥꯏꯅ ꯄꯨꯊꯣꯛꯄ ꯌꯥꯔꯕꯅꯤꯅ, ꯃꯅꯤꯄꯨꯔꯒꯤ ꯍꯥꯏꯗꯤ ꯃꯄꯥꯟꯗ ꯅꯣꯡꯃꯒꯤ ꯁꯦꯝ ꯃꯌꯥꯝ ꯑꯃ ꯄꯨꯁꯤꯜꯂꯛꯑꯒ ꯃꯄꯥꯟꯗ ꯄꯩꯁꯥ ꯃꯌꯥꯝ ꯑꯃ ꯆꯠꯈꯩꯁꯤ, ꯑꯁꯤ ꯑꯩꯈꯣꯏꯅ ꯑꯩꯈꯣꯏꯒꯤ ꯏꯔꯝꯗꯝꯁꯤꯗ ꯑꯩꯈꯣꯏꯅ ꯉꯝꯖꯕ ꯈꯔ ꯄꯨꯊꯣꯛ ꯇꯥꯔꯒꯗꯤ ꯆꯠꯈꯤꯕ ꯄꯩꯁꯥ ꯃꯌꯥꯝ ꯑꯁꯤꯁꯨ ꯈꯤꯇꯪꯗ ꯑꯣꯏꯁꯨ ꯑꯩꯈꯣꯏꯗ, ꯑꯩꯈꯣꯏ ꯃꯁꯦꯟ ꯁꯦꯟꯃꯤꯠꯂꯣꯟꯗꯁꯨ ꯑꯐꯕ ꯑꯣꯏꯅꯕ, ꯑꯩꯈꯣꯏ ꯃꯁꯦꯟ ꯑꯃꯅ ꯑꯃ ꯀꯣꯑꯣꯄꯔꯦꯁꯟ ꯄꯤꯅꯔꯒ ꯃꯇꯦꯡ ꯄꯥꯡꯅꯔꯒ ꯑꯩꯈꯣꯏꯁꯤ ꯑꯐꯕ ꯂꯝꯕꯤ ꯑꯃꯗ ꯂꯥꯛꯅꯕ ꯑꯗꯨꯒꯤ ꯋꯥꯈꯜꯗ ꯈꯜꯂꯒ ꯇꯧꯖꯒꯦ꯫ ꯂꯥꯏꯔꯤꯛ ꯂꯥꯏꯁꯨ ꯐꯖꯅ ꯇꯝꯃꯨꯔꯕ ꯑꯉꯥꯡ, ꯍꯩꯁꯤꯡꯉꯕ ꯑꯉꯥꯡ, ꯐꯖꯅ ꯅꯣꯂꯦꯖ ꯂꯩꯔꯕ ꯑꯉꯥꯡꯁꯤꯡꯗ ꯑꯩꯅ ꯑꯩꯒꯤ ꯃꯣꯠ ꯑꯣꯏꯅ ꯍꯥꯏꯖꯧ ꯍꯥꯏꯔꯒꯗꯤ, ꯑꯦꯄꯜꯁꯤꯕꯨ ꯑꯣꯏꯔꯣ, ꯅꯠꯇ꯭ꯔꯒꯅ ꯀꯣꯝꯂꯥ ꯐꯥꯝꯕꯨ ꯑꯣꯏꯔꯣ, ꯅꯠꯇ꯭ꯔꯒ ꯗ꯭ꯔꯥꯒꯣꯟ ꯐ꯭ꯔꯨꯏꯠꯄꯨ ꯑꯣꯏꯔꯣ, ꯃꯥ ꯃꯥ ꯄꯥꯝꯕ ꯄꯣꯠꯁꯤꯗ, ꯍꯥꯏꯗꯤ ꯍꯧꯖꯤꯛ ꯑꯩꯈꯣꯏꯅ ꯄꯨꯁꯤꯜꯂꯛꯏꯁꯤ ꯂꯣꯏꯅ ꯄꯣꯠ ꯈꯨꯗꯤꯡꯃꯛꯁꯤ ꯃꯄꯥꯟꯗꯩ ꯄꯨꯁꯤꯜꯂ ꯂꯣꯏ ꯆꯥꯔꯦꯕ꯫ ꯂꯥꯏꯔꯤꯛ ꯂꯥꯏꯁꯨ ꯐꯖꯅ ꯇꯝꯃꯨꯔꯕ ꯑꯉꯥꯡꯁꯤꯡꯅ ꯍꯥꯏꯗꯤ ꯁꯔꯀꯥꯔꯒꯤ ꯊꯕꯛ ꯐꯪꯍꯧꯗ꯭ꯔꯦ, ꯑꯗꯨ ꯇꯧꯍꯧꯗ꯭ꯔꯦ ꯍꯥꯏꯕꯒꯤ ꯅꯨꯡꯉꯥꯏꯇꯕ ꯂꯩꯇꯕꯤꯗ, ꯃꯥꯅ ꯄꯥꯝꯖꯕ ꯄꯣꯠꯁꯤꯗ ꯐꯖꯅ ꯁꯤꯟꯐꯝ ꯑꯣꯏꯅ ꯑꯣꯟꯁꯤꯜꯂꯒ ꯃꯥꯏ ꯄꯥꯛꯅ ꯐꯖꯅ ꯇꯧꯔꯒꯗꯤ, ꯍꯣꯠꯅꯔꯒꯗꯤ, ꯍꯥꯏꯗꯤ ꯁꯔꯀꯥꯔꯒꯤ ꯊꯕꯛ ꯇꯧꯕꯒ ꯑꯗꯨꯝ ꯆꯞ ꯃꯥꯟꯅꯅ ꯃꯥꯁꯨ ꯅꯨꯡꯉꯥꯏꯒꯅꯤ ꯍꯥꯏꯕꯁꯦ ꯑꯩ ꯋꯥꯈꯜꯗ ꯈꯟꯖꯩ꯫ ꯏꯪ 2020ꯒꯤ ꯃꯥꯔꯆ 7ꯇꯒꯤ ꯍꯧꯗꯨꯅ ꯏꯪꯈꯣꯜ ꯑꯁꯤꯗ HRMN 99 ꯍꯥꯏꯅ ꯈꯪꯅꯔꯤꯕ ꯃꯅꯤꯄꯨꯔꯒꯤ ꯂꯩꯍꯥꯎꯒ ꯆꯥꯟꯅꯕ ꯁꯦꯝ ꯃꯈꯜ ꯑꯁꯤ ꯊꯥꯕ ꯍꯧꯔꯛꯈꯤ꯫ ꯄꯨꯟꯅ ꯁꯦꯝ ꯄꯥꯝꯕꯤ 600 ꯔꯣꯝ ꯊꯥꯈꯤ꯫ ꯂꯥꯏꯕꯛ ꯊꯤꯕꯗꯤ, ꯑꯈꯪ ꯑꯍꯩ ꯑꯃꯠꯇ ꯇꯥꯟꯅꯍꯧꯗꯅ ꯊꯥꯔꯨꯕꯅ ꯁꯦꯝ ꯄꯥꯝꯕꯤꯁꯤꯡ ꯑꯗꯨ ꯑꯌꯥꯝꯕ ꯂꯣꯏꯅ ꯁꯤꯈꯤ꯫ ꯃꯈꯥ ꯇꯥꯔꯛꯄꯗ, ꯏꯪ 2021ꯗ HRMN 99 ꯍꯥꯏꯔꯤꯕ ꯁꯦꯝ ꯃꯈꯜ ꯑꯁꯤ ꯆꯥꯔ 2000 ꯍꯤꯃꯥꯆꯜ ꯄ꯭ꯔꯗꯦꯁꯇꯒꯤ ꯆꯦꯟꯗꯨꯅ ꯆꯨꯔꯥꯃꯅꯤꯒꯤ ꯂꯣꯏꯅꯕꯤ ꯃꯣꯏꯔꯥꯡꯊꯦꯝ ꯑꯣꯡꯕꯤ ꯁꯣꯕꯥꯁꯤꯅꯤꯒ ꯃꯈꯣꯏ ꯑꯅꯤ ꯈꯛꯇꯅ ꯑꯌꯨꯛ ꯈꯨꯗꯤꯡꯒꯤ ꯑꯇꯣꯞꯄ ꯃꯤ ꯑꯃꯠꯇ ꯅꯦꯛꯂꯨꯕ ꯇꯧꯗꯅ ꯅꯣꯡꯃ ꯅꯣꯡꯃꯒꯤ ꯈꯔ ꯈꯔ ꯊꯥꯔꯛꯈꯤ꯫ ꯁꯦꯝꯒꯤ ꯃꯈꯣꯡꯁꯤꯡꯗꯒꯤ ꯅꯥꯄꯤ ꯄꯦꯡꯊꯣꯛꯄꯒꯤ ꯊꯕꯛꯁꯤꯡꯁꯨ ꯉꯁꯤ ꯐꯥꯎꯕ ꯃꯈꯣꯏ ꯑꯅꯤꯈꯛꯅ ꯄꯥꯡꯊꯣꯛꯇꯨꯅ ꯂꯥꯛꯂꯤ꯫ ꯆꯍꯤ 1ꯒ ꯊꯥ 2-3 ꯁꯨꯔꯛꯄꯗꯒꯤ ꯁꯦꯝ ꯄꯥꯝꯕꯤꯁꯤꯡ ꯂꯣꯏꯅ ꯃꯍꯩ ꯄꯥꯟꯕ ꯍꯧꯔꯛꯈꯤ꯫ ꯑꯍꯥꯟꯕ ꯄꯥꯟꯕ ꯑꯁꯤꯗ ꯉꯁꯤ ꯐꯥꯎꯕꯗ ꯁꯦꯝ ꯀꯦꯖꯤ 450ꯔꯣꯝ ꯍꯦꯛꯈ꯭ꯔꯦ꯫ ꯍꯧꯖꯤꯛ ꯀꯦꯖꯤ 200ꯔꯣꯝ ꯍꯦꯛꯀꯗꯕ ꯂꯩꯔꯤ ꯍꯥꯏꯔꯤ꯫ ꯃꯊꯪꯒꯤ ꯆꯍꯤꯗꯗꯤ ꯄꯥꯝꯕꯤꯁꯤꯡꯁꯨ ꯃꯄꯨꯡ ꯃꯔꯩ ꯐꯥꯔꯛꯂꯒꯅꯤ ꯑꯃꯗꯤ ꯁꯦꯝ ꯃꯁꯤꯡ ꯍꯦꯟꯅ ꯄꯥꯜꯂꯛꯂꯒꯅꯤ ꯍꯥꯏꯔꯤ꯫ ꯁꯦꯝ ꯑꯁꯤ ꯀꯦꯖꯤ 1ꯗ ꯁꯦꯝ 4-5ꯗꯒꯤ ꯁꯦꯝ 6-7 ꯐꯥꯎꯕ ꯆꯜꯂꯤ꯫ ꯌꯥꯝꯗ꯭ꯔꯕꯗ ꯆꯍꯤ ꯑꯃꯗ ꯁꯦꯝ ꯑꯁꯤ ꯂꯨꯄꯥ ꯂꯥꯈ 7ꯇꯒꯤ 10 ꯐꯥꯎꯕꯒꯤ ꯎꯍꯩ ꯌꯣꯟꯕ ꯉꯝꯒꯅꯤ ꯍꯥꯏꯔꯤ꯫ ꯑꯗꯨꯝ ꯑꯣꯏꯅꯃꯛ, ꯍꯧꯖꯤꯛꯃꯛꯀꯤ ꯑꯣꯏꯅꯗꯤ ꯀꯩꯊꯦꯜꯗ ꯄꯤꯗꯨꯅ ꯌꯣꯟꯕ ꯍꯧꯗꯕꯅ ꯆꯞ ꯆꯥꯕ ꯈꯪꯕ ꯉꯝꯗ꯭ꯔꯤ꯫ ꯐꯥꯔꯝ ꯑꯁꯤꯗ ꯂꯥꯛꯇꯨꯅ ꯁꯦꯝ ꯂꯩꯔꯕꯗ ꯀꯦꯖꯤ ꯑꯃꯗ ꯂꯨꯄꯥ 300ꯗ ꯌꯣꯜꯂꯤ꯫ ꯃꯁꯤ ꯃꯤꯌꯥꯝꯅ ꯇꯥꯡꯉꯤ ꯍꯥꯏꯅ ꯈꯜꯂꯝꯕ ꯌꯥꯏ, ꯑꯗꯨꯕꯨ ꯊꯥꯔꯤꯕ ꯁꯦꯝ ꯄꯥꯝꯕꯤꯁꯤꯡ ꯑꯁꯤ ꯍꯦꯛ ꯊꯥꯕ ꯍꯧꯕꯗꯒꯤ ꯑꯣꯔꯒꯥꯅꯤꯛ ꯑꯣꯏꯕ ꯍꯥꯔ ꯑꯃꯗꯤ ꯇꯤꯜꯍꯥꯠ ꯍꯤꯗꯥꯛ ꯁꯤꯖꯤꯟꯅꯗꯨꯅ ꯑꯣꯔꯒꯥꯅꯤꯛ ꯑꯣꯏꯕ ꯎꯍꯩ ꯑꯣꯏꯅ ꯄꯨꯊꯣꯛꯄꯅꯤ ꯍꯥꯏꯔꯤ꯫ ꯐꯥꯔꯝ ꯑꯁꯤ ꯇꯧꯅꯕ ꯍꯣꯠꯅꯔꯛꯄꯗ ꯉꯁꯤ ꯐꯥꯎꯕꯗ ꯂꯩꯉꯥꯛꯀꯤ ꯃꯔꯤ ꯂꯩꯅꯕ ꯂꯣꯏꯁꯪꯗꯒꯤ ꯀꯔꯤꯒꯨꯝꯕ ꯃꯇꯦꯡ ꯑꯃꯠꯇ ꯂꯧꯕꯁꯨ ꯂꯩꯇ꯭ꯔꯤ꯫ ꯑꯗꯨꯝ ꯑꯣꯏꯅꯃꯛ, ꯃꯁꯥꯒꯤ ꯁꯦꯟꯊꯣꯛ ꯂꯝꯕꯤ ꯁꯦꯝꯖꯔꯤꯕ ꯑꯃꯁꯨꯡ ꯁꯦꯝꯒꯠꯆꯅꯤꯡꯕ ꯃꯤꯑꯣꯏꯁꯤꯡꯗ ꯂꯩꯉꯥꯛꯀꯤ ꯃꯔꯤ ꯂꯩꯅꯕ ꯂꯣꯏꯁꯪꯗꯒꯤ ꯄꯥꯡꯕ ꯌꯥꯕ, ꯄꯤꯕ ꯌꯥꯕ ꯇꯦꯡꯕꯥꯡ ꯄꯤꯗꯨꯅ ꯄꯨꯛꯅꯤꯡ ꯊꯧꯒꯠꯄꯤꯕ ꯐꯒꯅꯤ ꯍꯥꯏꯕꯒꯤ ꯋꯥꯈꯜꯂꯣꯟꯁꯨ ꯆꯨꯔꯥꯃꯅꯤꯅ ꯐꯣꯡꯗꯣꯔꯛꯂꯤ꯫ 150ꯗ ꯄꯤꯕꯁꯨ ꯂꯩ, 200 ꯄꯤꯕꯁꯨ ꯂꯩ, 250 ꯄꯤꯕꯁꯨ ꯂꯩ, 300 ꯄꯤꯕꯁꯨ ꯂꯩ, ꯑꯗꯨꯒ 350 ꯄꯤꯕꯁꯨ ꯂꯩ꯫ ꯑꯩꯈꯣꯏꯒꯤ ꯌꯣꯜꯂꯤꯕ 300ꯁꯤꯗꯒꯤ ꯍꯦꯟꯅ ꯇꯥꯡꯕ ꯁꯦꯝ ꯃꯈꯜꯁꯨ ꯕꯖꯥꯔꯗ ꯑꯗꯨꯝ ꯌꯣꯜꯂꯤ꯫ ꯇꯥꯡꯉꯦ ꯍꯥꯏꯕꯤꯔꯝꯕꯁꯨ ꯌꯥꯏ, ꯁꯦꯝ ꯃꯈꯜ ꯑꯩꯅ ꯀꯦꯖꯤꯗ 300ꯇ ꯑꯣꯏꯅ ꯌꯣꯟꯕꯁꯤꯗ꯫ ꯑꯗꯨꯕꯨ ꯑꯩꯅ 300ꯇ ꯌꯣꯜꯂꯤꯕꯁꯤꯗꯤ ꯍꯧꯖꯤꯛ ꯑꯩꯅ ꯄꯨꯊꯣꯛꯏꯕ ꯑꯦꯄꯜꯁꯦ ꯀꯩꯅꯣ, ꯑꯩꯅ ꯍꯦꯛ ꯊꯥꯕ ꯍꯧꯕ ꯃꯇꯝꯗ ꯀꯝꯄꯣꯁ ꯍꯥꯔꯒꯤ ꯂꯩꯔꯒ ꯀꯩꯅꯣ ꯑꯣꯔꯒꯥꯅꯤꯛꯀꯤ ꯍꯥꯔ, ꯀꯝꯄꯣꯁ ꯍꯥꯔꯒꯤ ꯀꯩꯅꯣ ꯑꯣꯔꯒꯥꯅꯤꯛꯀꯤ ꯄꯣꯠ ꯑꯣꯏꯕ ꯍꯥꯞꯄꯤ, ꯁꯟꯊꯤ ꯍꯥꯞꯄꯤ, ꯑꯗꯩ ꯀꯩꯅꯣ ꯀꯝꯄꯣꯁ ꯍꯥꯔ ꯂꯩ, ꯑꯗꯒꯤ ꯍꯧꯖꯤꯛ ꯍꯧꯖꯤꯛ ꯐꯥꯎꯗ ꯑꯩꯅ ꯀꯥꯞꯄꯤꯕ ꯍꯤꯗꯥꯛ ꯃꯍꯤ ꯃꯅꯥꯗ ꯀꯩꯗ ꯀꯥꯞꯄꯤꯃꯩꯁꯦ ꯑꯣꯔꯒꯥꯅꯤꯛꯀꯤ ꯃꯍꯤ ꯉꯥꯛꯇꯅꯤ꯫ ꯇꯤꯟ ꯍꯤꯗꯥꯛꯁꯨ ꯑꯩꯈꯣꯏꯅ ꯀꯥꯞꯄ ꯃꯇꯝꯗꯁꯨ ꯑꯩꯅ ꯅꯤꯝ, ꯑꯩꯈꯣꯏ ꯅꯤꯝꯒꯤ ꯄ꯭ꯔꯗꯛ, ꯑꯩꯈꯣꯏꯒꯤ ꯀꯩꯅꯣꯒꯤ, ꯀꯩꯅꯣ ꯑꯣꯔꯒꯥꯅꯤꯛꯀꯤ ꯅꯤꯝꯒꯤ ꯄꯣꯠꯁꯦ ꯑꯁꯤ ꯉꯥꯛꯇꯅꯤ꯫